ꯑꯟꯙ꯭ꯔꯗꯒꯤ ꯀꯦꯃꯤꯀꯦꯜ ꯇꯩꯕ ꯉꯥ ꯆꯥꯕꯗ ꯀꯦꯟꯁꯔ ꯅꯥꯕꯒꯤ ꯈꯨꯗꯝ ꯂꯩꯔꯤ꯫ ꯇꯥꯡꯂꯕꯁꯨ ꯇꯥꯡꯅ ꯃꯅꯤꯄꯨꯔꯒꯤ ꯉꯥ ꯆꯥꯕꯅ ꯍꯛꯆꯥꯡ ꯐꯍꯜꯂꯤ, ꯇꯤ ꯐꯨꯂꯦꯟ꯫ DIPRꯅ ꯄꯔꯤꯡ ꯅꯥꯏꯅ ꯆꯠꯊꯔꯛꯂꯤꯕ ꯃꯤꯗ ꯗꯦ ꯄ꯭ꯔꯦꯁꯀꯤ ꯁꯔꯨꯛ ꯑꯃ ꯑꯣꯏꯅ ꯗꯥꯏꯔꯦꯛꯇꯣꯔꯦꯠ ꯑꯁꯤꯒꯤ ꯑꯣꯗꯤꯇꯣꯔꯤꯌꯝꯗ ꯉꯁꯤ ꯃꯅꯤꯄꯨꯔ ꯂꯩꯉꯥꯛꯀꯤ ꯐꯤꯁꯔꯤꯁ ꯗꯤꯄꯥꯔꯠꯃꯦꯟꯠꯀ ꯄꯥꯎꯃꯤꯁꯤꯡꯒ ꯎꯅꯕꯗ ꯗꯤꯄꯥꯔꯠꯃꯦꯟꯠ ꯑꯁꯤꯒꯤ ꯗꯥꯏꯔꯦꯛꯇꯔ ꯇꯤ ꯐꯨꯂꯦꯟ ꯃꯩꯇꯩꯅ ꯐꯣꯡꯗꯣꯛꯈꯤꯕꯗ, ꯃꯤꯌꯥꯝꯅ ꯉꯥꯒꯤ ꯃꯃꯜ ꯍꯣꯡꯂꯦ ꯍꯥꯏꯅ ꯆꯥꯅꯔꯤꯕ ꯉꯥꯁꯤꯡ ꯑꯁꯤ ꯑꯟꯙ꯭ꯔ ꯄ꯭ꯔꯗꯦꯁꯇꯒꯤ ꯄꯠꯇ ꯄꯨꯝꯊꯗꯅꯕꯒꯤ ꯀꯦꯃꯤꯀꯦꯜ ꯇꯩꯔꯒ ꯂꯝꯕꯤꯗ ꯅꯨꯃꯤꯠ 45ꯅꯤ ꯆꯪꯅ ꯃꯅꯤꯄꯨꯔ ꯌꯧꯔꯛꯄ ꯉꯥꯁꯤꯡ ꯑꯁꯤ ꯆꯥꯔꯨꯕꯗꯒꯤ ꯀꯦꯟꯁꯔ ꯌꯥꯝꯅ ꯅꯥꯏ ꯍꯥꯏꯕ ꯇ꯭ꯔꯤꯄꯨꯔꯥꯒꯤ ꯁꯥꯏꯟꯇꯤꯁꯁꯤꯡꯅ ꯐꯣꯡꯗꯣꯛꯄ ꯂꯩꯔꯤ꯫ ꯑꯗꯨꯅ ꯂꯝꯗꯝ ꯑꯁꯤꯗꯒꯤ ꯄꯨꯊꯣꯛꯂꯤꯕ ꯉꯥ ꯇꯥꯡꯉꯤ ꯍꯥꯏꯗꯨꯅ ꯆꯥꯗꯕ ꯇꯧꯕꯤꯒꯅꯨ, ꯃꯁꯤꯅ ꯍꯛꯆꯥꯡ ꯐꯒꯗꯧꯔꯤꯕꯅꯤ꯫ ꯐꯤꯁꯔꯤꯁ ꯗꯥꯏꯔꯦꯛꯇꯔ ꯇꯤ ꯐꯨꯂꯦꯟ ꯃꯩꯇꯩꯅ ꯂꯨꯆꯤꯡꯕ official director IPR doctor Th Charanjit, additional director T Romesh ꯌꯥꯎꯅ ꯑꯇꯩ ꯑꯣꯐꯤꯁꯤꯌꯦꯜꯁꯤꯡꯅ ꯁꯔꯨꯛ ꯌꯥꯗꯨꯅ ꯄꯥꯡꯊꯣꯛꯈꯤꯕ ꯊꯧꯔꯝ ꯑꯗꯨꯗ ꯃꯍꯥꯛꯅ ꯃꯈꯥ ꯇꯥꯅ ꯐꯣꯡꯗꯣꯛꯈꯤꯕꯗ, ꯁ꯭ꯇꯦꯠ ꯑꯁꯤꯗ ꯆꯍꯤ ꯑꯃꯗ ꯗꯔꯀꯥꯔ ꯂꯩꯔꯤꯕ ꯉꯥꯒꯤ ꯄꯣꯠꯊꯣꯛ ꯑꯁꯤ ꯆꯥꯎꯔꯥꯛꯅ ꯃꯦꯇ꯭ꯔꯤꯛ ꯇꯣꯟ 65,000ꯔꯣꯝꯅꯤ꯫ ꯃꯁꯤꯒꯤ ꯃꯅꯨꯡꯗ ꯆꯍꯤ ꯑꯃꯗ ꯃꯦꯇ꯭ꯔꯤꯛ ꯇꯣꯟ 37,000 ꯄꯨꯊꯣꯛꯄ ꯉꯝꯃꯤ꯫ ꯋꯥꯠꯂꯤꯕ ꯉꯥꯒꯤ ꯄꯣꯠꯊꯣꯛ ꯑꯁꯤ ꯃꯦꯟꯈꯠꯅꯕ ꯃꯄꯥꯟ ꯂꯝꯗꯒꯤ ꯄꯨꯁꯤꯜꯂꯛꯂꯤ꯫ ꯃꯤꯌꯥꯝꯗ ꯍꯛꯆꯥꯡ ꯁꯣꯛꯂꯣꯏꯗꯕ ꯉꯥ ꯑꯃꯗꯤ ꯂꯝꯗꯝ ꯑꯁꯤꯒꯤ ꯉꯥꯃꯤꯁꯤꯡ ꯆꯥꯎꯈꯠꯅꯕ ꯗꯤꯄꯥꯔꯠꯃꯦꯟꯠꯅ ꯇꯣꯉꯥꯟ ꯇꯣꯉꯥꯟꯕ ꯊꯧꯔꯥꯡꯁꯤꯡ ꯄꯥꯏꯈꯠꯂꯤ꯫ ꯗꯤꯄꯥꯔꯠꯃꯦꯟꯠꯅ ꯂꯝꯗꯝ ꯑꯁꯤꯒꯤ ꯉꯥꯃꯤꯁꯤꯡꯒꯤꯗꯃꯛ ꯁꯦꯟꯇ꯭ꯔꯦꯜ ꯁ꯭ꯄꯣꯟꯁꯔ ꯁ꯭ꯀꯤꯝ ꯑꯃ ꯑꯣꯏꯔꯤꯕ ꯄ꯭ꯔꯙꯥꯟ ꯃꯟꯇ꯭ꯔꯤ ꯃꯠꯁ꯭ꯌ ꯁꯝꯄꯗꯥ ꯌꯣꯖꯅꯥ, PMMSY ꯑꯃꯗꯤ ꯁ꯭ꯇꯦꯠ ꯂꯩꯉꯥꯛꯅ ꯄꯥꯏꯈꯠꯂꯤꯕ ꯂꯣꯛꯇꯥꯛ ꯂꯥꯏꯚꯂꯤꯍꯨꯗ ꯃꯤꯁꯟ, LLMꯅꯆꯤꯡꯕ ꯄꯥꯏꯈꯠꯂꯤ꯫ ꯁ꯭ꯀꯤꯝ ꯑꯅꯤ ꯑꯁꯤꯒꯤ ꯃꯈꯥꯗ ꯉꯥꯃꯤꯁꯤꯡꯗ ꯇꯣꯉꯥꯟ ꯇꯣꯉꯥꯟꯕ ꯈꯨꯗꯣꯡꯆꯥꯕꯁꯤꯡ ꯄꯤꯔꯤ꯫ ꯁ꯭ꯇꯦꯠ ꯑꯁꯤꯗ ꯋꯥꯠꯂꯤꯕ ꯉꯥꯒꯤ ꯄꯣꯠꯊꯣꯛ ꯑꯁꯤ ꯆꯍꯤ ꯑꯃ ꯑꯅꯤ ꯑꯁꯤꯗ ꯍꯦꯛꯇꯃꯛ ꯃꯦꯟꯈꯠꯄ ꯉꯝꯂꯣꯏꯗꯕ ꯑꯣꯏꯕꯅ, ꯗꯤꯄꯥꯔꯠꯃꯦꯟꯠꯅ ꯉꯥ ꯃꯆꯥꯁꯤꯡ ꯄꯨꯊꯣꯛꯅꯕ ꯍꯦꯆꯔꯤꯅꯆꯤꯡꯕ ꯉꯥꯃꯤꯁꯤꯡꯅ ꯄꯥꯏꯈꯠꯅꯕ ꯄ꯭ꯔꯃꯣꯠ ꯇꯧꯔꯤ ꯍꯥꯏꯅ ꯐꯣꯡꯗꯣꯛꯈꯤ꯫ ꯃꯥꯅ ꯃꯈꯥ ꯇꯥꯅ ꯍꯥꯏ, ꯃꯅꯤꯄꯨꯔꯗ ꯆꯍꯤ ꯑꯃꯗ ꯉꯥ ꯃꯆꯥ ꯃꯤꯂꯤꯌꯟ 400ꯔꯣꯝ ꯗꯔꯀꯥꯔ ꯂꯩ꯫ ꯃꯁꯤꯒꯤ ꯃꯅꯨꯡꯗ ꯆꯍꯤ ꯑꯃꯗ ꯁ꯭ꯇꯦꯠ ꯑꯁꯤꯗ ꯉꯥ ꯃꯆꯥ ꯃꯤꯂꯤꯌꯟ 320ꯂꯣꯝ ꯄꯨꯊꯣꯛꯂꯤ꯫ ꯋꯥꯠꯍꯧꯔꯤꯕ ꯉꯥ ꯃꯆꯥꯒꯤ ꯃꯁꯤꯡ ꯃꯤꯂꯤꯌꯟ 20ꯂꯣꯝ ꯑꯁꯤ ꯃꯄꯥꯟꯗꯒꯤ ꯄꯨꯁꯤꯜꯂꯛꯂꯤ꯫ ꯉꯥ ꯃꯆꯥꯒꯤ ꯑꯋꯥꯠꯄ ꯑꯁꯤ ꯃꯦꯟꯈꯠꯅꯕ ꯗꯤꯄꯥꯔꯠꯃꯦꯟꯠꯅ ꯇꯥꯡꯀꯛ ꯅꯥꯏꯅ ꯊꯧꯔꯥꯡ ꯊꯧꯁꯤꯜ ꯀꯌꯥ ꯄꯥꯏꯈꯠꯇꯨꯅ ꯍꯣꯠꯅꯔꯤ꯫ ꯁ꯭ꯇꯦꯠ ꯑꯁꯤꯗ ꯉꯥ ꯌꯣꯛꯄ ꯌꯥꯕ ꯄꯨꯟꯅ ꯍꯦꯛꯇꯔ 66,975ꯔꯣꯝ ꯆꯥꯎꯕ ꯋꯦꯠꯂꯦꯟ ꯃꯊꯧ ꯇꯥꯏ꯫ ꯃꯁꯤꯒꯤ ꯃꯅꯨꯡꯗ ꯍꯧꯖꯤꯛ ꯍꯧꯖꯤꯛ ꯁ꯭ꯇꯦꯠ ꯑꯁꯤꯗ ꯉꯥ ꯌꯣꯛꯂꯤꯕꯁꯤ ꯍꯦꯛꯇꯔ 20,000ꯂꯣꯝ ꯈꯛꯇꯅꯤ꯫ ꯂꯦꯝꯍꯧꯔꯤꯕ ꯍꯦꯛꯇꯔ 60ꯔꯣꯝ ꯑꯁꯤꯗ ꯉꯥ ꯌꯣꯛꯄꯒꯤ ꯊꯕꯛ ꯂꯥꯏꯕꯛ ꯄꯥꯏꯈꯠꯇ꯭ꯔꯤ꯫ ꯂꯦꯝꯍꯧꯔꯤꯕ ꯋꯦꯠꯂꯦꯟꯁꯤꯡ ꯑꯁꯤ ꯑꯩꯈꯣꯏꯅ ꯊꯤꯗꯣꯛꯇꯨꯅ ꯃꯐꯝꯁꯤꯡ ꯑꯁꯤꯗ ꯉꯥ ꯊꯥꯗꯗꯨꯅ ꯉꯥꯒꯤ ꯄꯣꯠꯊꯣꯛ ꯍꯦꯟꯅ ꯄꯨꯊꯣꯛꯅꯕ ꯍꯣꯠꯅꯕ ꯆꯪꯏ꯫ ꯁ꯭ꯇꯦꯠ ꯑꯁꯤꯗ ꯋꯥꯠꯂꯤꯕ ꯉꯥꯒꯤ ꯄꯣꯠꯊꯣꯛ ꯑꯁꯤ ꯆꯥꯎꯔꯥꯛꯅ ꯃꯦꯇ꯭ꯔꯤꯛ ꯇꯣꯟ 16,975ꯅꯤ꯫ ꯇꯦꯕꯜꯗ ꯐꯝꯂꯒ ꯄꯤꯕ ꯌꯥꯊꯪ ꯏꯟꯗꯕ ꯌꯥꯗꯦ ꯍꯥꯏꯕ ꯂꯨꯆꯤꯡꯕ ꯑꯐꯕ ꯂꯨꯆꯤꯡꯕ ꯅꯠꯇꯦ, ꯑꯦꯟ ꯄ꯭ꯔꯕꯤꯟ꯫ ꯌꯨꯊ ꯑꯦꯐꯤꯌꯔꯁ ꯑꯦꯟ ꯁ꯭ꯄꯣꯔꯠꯀꯤ ꯁꯦꯀ꯭ꯔꯦꯇꯔꯤ ꯅꯥꯎꯔꯦꯝ ꯄ꯭ꯔꯕꯤꯟ ꯍꯥꯏꯈ꯭ꯔꯦ, ꯇꯦꯕꯜꯗ ꯐꯝꯂꯒ ꯄꯤꯕ ꯌꯥꯊꯪ ꯏꯟꯗꯕ ꯌꯥꯗꯦ ꯍꯥꯏꯕ ꯂꯨꯆꯤꯡꯕ ꯑꯐꯕ ꯂꯨꯆꯤꯡꯕ ꯅꯠꯇꯦ꯫ ꯋꯥꯐꯝ ꯑꯁꯤ ꯌꯨꯊ ꯑꯦꯐꯤꯌꯔꯁ ꯑꯦꯟ ꯁ꯭ꯄꯣꯔꯠꯅ ꯁꯤꯟꯗꯨꯅ ꯈꯨꯃꯟ ꯂꯝꯄꯥꯛꯇ ꯂꯩꯕ ꯁ꯭ꯇꯦꯠ ꯌꯨꯊ ꯁꯦꯟꯇꯔꯗ ꯖꯨꯂꯥꯏ 19 ꯐꯥꯎꯕ ꯆꯠꯊꯒꯗꯕ State Level Youth Leadership Integration Camp ꯑꯃꯗꯤ One Day Mega Blood Donation ꯍꯧꯗꯣꯛꯄꯒꯤ ꯊꯧꯔꯝꯗ ꯌꯥꯁꯀꯤ ꯁꯦꯀ꯭ꯔꯦꯇꯔꯤ ꯅꯥꯎꯔꯦꯝ ꯄ꯭ꯔꯕꯤꯟꯅ ꯐꯣꯡꯗꯣꯛꯈꯤꯕꯅꯤ꯫ ꯊꯧꯔꯝ ꯑꯗꯨꯗ ꯌꯥꯁꯀꯤ ꯗꯥꯏꯔꯦꯛꯇꯔ ꯃꯌꯦꯡꯕꯝ ꯕꯦꯛꯇꯔ, senior youth officer and Rameshwar, national youth award L ꯂꯛꯁꯃꯤꯅꯆꯤꯡꯕ ꯁꯔꯨꯛ ꯌꯥꯈꯤ꯫ ꯊꯧꯔꯝꯒ ꯃꯔꯤ ꯂꯩꯅꯅ ꯕꯦꯇꯣꯅ ꯏꯪ 2011ꯒꯤ ꯃꯤꯀꯣꯛ ꯊꯤꯕꯗ ꯏꯟꯗꯤꯌꯥꯗ ꯅꯍꯥ ꯂꯥꯈ 10ꯔꯣꯝ ꯂꯩ꯫ ꯅꯍꯥꯁꯤꯡꯅ ꯑꯩꯈꯣꯏ ꯃꯁꯦꯜ ꯊꯥꯖꯅꯔꯛꯇꯕ ꯀꯌꯥ ꯂꯩꯔꯤꯕꯁꯤ ꯃꯥꯡꯍꯟꯕ ꯉꯝꯕ, ꯑꯑꯣꯟꯕ ꯄꯨꯔꯛꯄ ꯉꯝꯕ ꯂꯨꯆꯤꯡꯕ ꯄꯨꯊꯣꯛꯄ ꯉꯝꯅꯕ ꯊꯧꯔꯝ ꯑꯁꯤ ꯁꯤꯟꯕꯅꯤ ꯍꯥꯏꯈꯤ꯫ ꯅꯥꯎꯔꯦꯝ ꯄ꯭ꯔꯕꯤꯟꯅ ꯃꯈꯥ ꯇꯥꯅ ꯍꯥꯏꯈꯤꯕꯗ, ꯇꯦꯕꯜꯗ ꯐꯝꯂꯒ ꯄꯤꯕ ꯌꯥꯊꯪ ꯏꯟꯗꯕ ꯌꯥꯗꯦ ꯍꯥꯏꯕ ꯂꯨꯆꯤꯡꯕꯒꯤ ꯋꯥꯈꯜꯂꯣꯟ ꯊꯕꯛ ꯇꯧꯕꯗ ꯂꯥꯏꯕ ꯑꯃꯗꯤ ꯑꯐꯕ ꯃꯍꯩ ꯐꯪꯂꯣꯏꯗꯕ ꯂꯤꯆꯠꯅꯤ ꯑꯃꯁꯨꯡ ꯂꯨꯆꯤꯡꯕꯗ ꯗꯦꯃꯣꯀ꯭ꯔꯦꯇꯤꯛ ꯑꯣꯏꯕ ꯊꯕꯛ ꯑꯃ ꯇꯧꯕꯗ ꯃꯤꯌꯥꯝꯒ ꯇꯥꯟꯅꯔꯒ ꯄꯨꯟꯅ ꯆꯠꯃꯤꯟꯅꯅꯕ ꯍꯣꯠꯅꯁꯤ ꯍꯥꯏꯅ ꯍꯥꯏ꯫ ꯄ꯭ꯔꯣꯕ꯭ꯂꯦꯝ ꯑꯃꯒꯤ ꯁꯣꯂꯨꯁꯟ ꯊꯤꯕꯁꯤ ꯑꯃꯈꯛꯅ ꯍꯣꯠꯅꯕꯗꯒꯤ ꯃꯤꯌꯥꯝꯒꯤ ꯋꯥꯈꯜꯂꯣꯟ ꯂꯧꯕꯅ ꯑꯐꯕ ꯂꯝꯕꯤ ꯄꯨꯊꯣꯛꯄ ꯉꯝꯃꯤ꯫ ꯃꯅꯤꯄꯨꯔꯗꯗꯤ ꯃꯆꯦꯠ ꯃꯆꯦꯠꯇ ꯑꯩꯅ ꯃꯐꯔꯦ ꯈꯟꯕꯗꯤ ꯌꯥꯝꯅ ꯂꯩ꯫ ꯑꯩꯈꯣꯏ ꯄꯨꯟꯅ ꯆꯠꯃꯤꯟꯅꯁꯤ ꯍꯥꯏꯕꯗꯤ ꯂꯩꯇꯕꯅ ꯑꯔꯨꯕ ꯐꯤꯕꯝ ꯑꯃꯗ ꯇꯥꯔꯛꯂꯦ ꯍꯥꯏꯈꯤ꯫ ꯏꯄꯥ ꯏꯄꯨꯁꯤꯡꯅ ꯆꯠꯂꯝꯕ ꯂꯥꯏꯅꯤꯡ ꯆꯠꯅꯕꯤ ꯉꯥꯛꯅ ꯆꯠꯂꯕꯗꯤ ꯃꯄꯥꯡꯒꯜ ꯀꯟꯕ ꯂꯝꯗꯝ ꯑꯣꯏꯒꯅꯤ, ꯑꯦꯜ ꯔꯥꯃꯦꯁꯣꯔ꯫ ꯀꯩꯔꯥꯎ ACꯒꯤ MLA ꯂꯧꯔꯦꯝꯕꯝ ꯔꯥꯃꯦꯁꯣꯔꯅ ꯍꯥꯏꯈ꯭ꯔꯦ, ꯂꯩꯑꯣꯏꯔꯕ ꯏꯄꯥ ꯏꯄꯨꯁꯤꯡꯅ ꯆꯠꯂꯝꯕ ꯂꯥꯏꯅꯤꯡ ꯑꯃꯗꯤ ꯆꯠꯅꯕ ꯂꯤꯛꯂꯝ ꯄꯨꯝꯕ ꯉꯥꯛꯅ ꯆꯠꯂꯕꯗꯤ ꯁ꯭ꯇꯦꯠ ꯑꯁꯤꯅ ꯃꯄꯥꯡꯒꯜ ꯀꯟꯕ ꯂꯝꯗꯝ ꯑꯃ ꯑꯣꯏꯕ ꯉꯝꯒꯅꯤ꯫ ꯋꯥꯐꯝ ꯑꯁꯤ ꯃꯅꯤꯄꯨꯔꯒꯤ ꯍꯧꯖꯤꯛ ꯑꯣꯏꯔꯤꯕ ꯅꯦꯅꯥ ꯇꯥꯗꯕ ꯐꯤꯕꯝ ꯑꯁꯤ ꯀꯣꯛꯇꯨꯅ ꯃꯔꯥ ꯇꯞꯅ ꯄꯥꯅꯕ ꯑꯃꯗꯤ ꯅꯨꯡꯉꯥꯏ ꯌꯥꯏꯐꯅꯕ ꯏꯝꯐꯥꯜꯒꯤ ꯍꯌꯤꯡ ꯈꯣꯡꯕꯥꯜ ꯎꯐꯣꯡ ꯌꯨꯝꯐꯝꯗ ꯂꯩꯔꯤꯕ ꯂꯥꯏꯅꯤꯡꯊꯧ ꯁꯅꯥꯃꯍꯤ ꯇꯦꯝꯄꯜ ꯕꯣꯔꯗꯅ ꯏꯝꯐꯥꯜ ꯏꯁꯀꯤ ꯀ꯭ꯌꯥꯝꯒꯩ ꯑꯃꯗꯤ ꯕꯥꯁꯤꯈꯣꯡꯒꯤ ꯁꯔꯨꯛꯇ ꯂꯩꯔꯤꯕ ꯀꯣꯡꯕ ꯃꯥꯏꯔꯣꯡꯕꯤꯗ ꯏꯕꯨꯙꯧ ꯄꯥꯈꯪꯕꯕꯨ ꯊꯧꯅꯤꯕꯒꯤ ꯊꯧꯔꯝꯗ ꯐꯣꯡꯗꯣꯛꯈꯤꯕꯅꯤ꯫ ꯄꯟꯕ ꯌꯥꯕꯗꯤ ꯂꯥꯏꯊꯧ ꯑꯁꯤ ꯀꯣꯡꯕ ꯃꯔꯨꯗꯒꯤ ꯍꯧꯔꯛꯈꯤꯕ ꯀꯣꯡꯕ ꯇꯨꯔꯦꯜꯅ ꯏꯝꯐꯥꯜ ꯇꯨꯔꯦꯜꯗ ꯇꯤꯟꯗꯨꯅ ꯏꯇꯤꯟꯐꯝ ꯑꯣꯏꯔꯤꯕ ꯏꯔꯣꯡ ꯑꯍꯨꯝ ꯐꯥꯡꯕ ꯀꯣꯡꯕ ꯃꯥꯏꯔꯣꯡꯕꯤꯗ ꯂꯝꯗꯝ ꯑꯁꯤꯒꯤ ꯅꯤꯡꯊꯧ ꯍꯥꯛꯇꯛꯇꯒꯤ ꯆꯠꯅꯗꯨꯅ ꯂꯥꯛꯈꯤꯕꯅꯤ꯫ ꯃꯇꯝ ꯈꯔ ꯄꯥꯡꯊꯣꯛꯇꯅ ꯂꯩꯔꯨꯔꯕ ꯃꯇꯨꯡ ꯍꯟꯗꯛ ꯆꯍꯤꯒꯤ ꯑꯣꯏꯅ ꯏꯉꯥꯒꯤ 3ꯅꯤ ꯄꯥꯟꯕ ꯉꯁꯤꯒꯤ ꯅꯨꯃꯤꯠ ꯑꯁꯤꯗ ꯕꯣꯔꯗ ꯑꯁꯤꯒꯤ ꯃꯥꯏꯕꯔꯦꯜ ꯃꯩꯁꯅꯥꯝ ꯏꯕꯣꯕ ꯂꯨꯋꯥꯡꯅ ꯂꯨꯆꯤꯡꯗꯨꯅ ꯕꯣꯔꯗ ꯑꯁꯤꯒꯤ ꯂꯣꯏꯁꯪ 10ꯒꯤ ꯂꯨꯆꯤꯡꯕꯁꯤꯡ ꯌꯥꯎꯅ ꯑꯃꯥꯏꯕ ꯑꯃꯥꯏꯕꯤꯁꯤꯡꯅ ꯈꯌꯣꯝ ꯂꯥꯛꯇꯨꯅ ꯏꯕꯨꯙꯧ ꯄꯥꯈꯪꯕꯗ ꯊꯧꯅꯤꯈꯤꯕꯅꯤ꯫ ꯂꯥꯏꯊꯧ ꯑꯗꯨꯗ ꯁꯔꯨꯛ ꯌꯥꯈꯤꯕ ꯂꯥꯏꯅꯤꯡ ꯁꯅꯥꯃꯍꯤ ꯇꯦꯝꯄꯜ ꯕꯣꯔꯗꯀꯤ ꯚꯥꯏꯁ ꯄ꯭ꯔꯁꯤꯗꯦꯟꯠ ꯅꯝꯕꯔ 1ꯒꯤ ꯊꯧꯒꯥꯏꯁꯨ ꯄꯨꯔꯤꯕ MLA L ꯔꯥꯃꯦꯁꯣꯔꯅ ꯃꯈꯥ ꯇꯥꯔꯗꯨꯅ ꯃꯅꯤꯄꯨꯔ ꯑꯁꯤ ꯃꯄꯥꯡꯒꯜ ꯌꯥꯝꯅ ꯀꯟꯕ ꯂꯩꯕꯥꯛ ꯑꯃ ꯑꯣꯏꯗꯨꯅ ꯌꯦꯛꯅꯕ ꯂꯩꯕꯥꯛ ꯀꯌꯥꯒ ꯂꯥꯟ ꯇꯥꯟꯅꯔꯝꯕꯒꯤ ꯋꯥꯔꯤ ꯄꯨꯋꯥꯔꯤꯗ ꯃꯌꯦꯛ ꯁꯦꯡꯅ ꯏꯗꯨꯅ ꯂꯩꯔꯤꯕꯅꯤ꯫ ꯃꯁꯤꯃꯛ ꯂꯩꯑꯣꯏꯈ꯭ꯔꯕ ꯏꯄꯥ ꯏꯄꯨꯁꯤꯡꯅ ꯊꯝꯕꯤꯔꯝꯕ ꯂꯥꯏꯅꯤꯡ ꯑꯃꯗꯤ ꯆꯠꯅ ꯂꯣꯟꯆꯠꯀꯤ ꯂꯤꯛꯂꯝ ꯑꯗꯨ ꯉꯥꯛꯅ ꯆꯠꯂꯝꯕꯅ ꯄꯤꯛꯈ꯭ꯔꯕ ꯂꯩꯕꯥꯛ ꯑꯣꯏꯔꯤꯕ ꯃꯅꯤꯄꯨꯔꯅ ꯌꯦꯛꯅꯕ ꯂꯩꯕꯥꯛ ꯀꯌꯥꯒ ꯃꯥꯌꯣꯛꯅꯕ ꯉꯝꯂꯝꯕꯅꯤ꯫ ꯃꯔꯝ ꯑꯗꯨꯅ ꯏꯄꯥ ꯏꯄꯨꯁꯤꯡꯒꯤ ꯂꯤꯛꯂꯝ ꯉꯥꯛꯅꯕ ꯍꯣꯠꯅꯁꯤ꯫ ꯉꯁꯤ ꯉꯁꯤꯃꯛ ꯄꯥꯡꯊꯣꯛꯂꯤꯕ ꯂꯥꯏꯊꯧ ꯑꯁꯤꯅ ꯂꯝꯗꯝ ꯑꯁꯤꯗ ꯑꯐꯕ ꯑꯃꯗꯤ ꯁꯣꯏꯗꯅ ꯄꯨꯔꯛꯄ ꯉꯝꯒꯅꯤ ꯍꯥꯏꯅ ꯐꯣꯡꯗꯣꯛꯈꯤ꯫ ꯏꯀꯣꯅꯣꯃꯤꯛ ꯕ꯭ꯂꯣꯀꯦꯠ ꯈꯛꯇꯅ ꯀꯨꯀꯤꯁꯤꯡ ꯃꯥꯏꯊꯤꯕ ꯄꯤꯒꯗꯕꯅꯤ꯫ ꯀꯨꯀꯤꯗ ꯄꯣꯠ ꯄꯤꯕ ꯌꯦꯜꯍꯧꯃꯤꯁꯤꯡꯒꯤ ꯌꯦꯛꯅꯕꯅꯤ, ꯍꯥꯎꯃꯤ꯫ ꯏꯀꯣꯅꯣꯃꯤꯛ ꯕ꯭ꯂꯣꯀꯦꯠ ꯈꯛꯇꯅ ꯀꯨꯀꯤꯁꯤꯡꯕꯨ ꯃꯥꯏꯊꯤꯕ ꯄꯤꯒꯗꯕꯅꯤ꯫ ꯀꯨꯀꯤꯗ ꯄꯣꯠ ꯄꯤꯕ ꯍꯥꯏꯕꯁꯤ ꯌꯦꯜꯍꯧꯃꯤꯁꯤꯡꯒꯤ ꯌꯦꯛꯅꯕꯅꯤ ꯍꯥꯏꯅ ꯐꯦꯗꯔꯦꯁꯟ ꯑꯣꯐ ꯍꯥꯎꯃꯤꯒꯤ ꯄ꯭ꯔꯁꯤꯗꯦꯟꯠ ꯁꯄꯝꯖꯥ ꯖꯗꯨꯃꯅꯤꯅ ꯊꯥꯗꯣꯔꯛꯄ ꯆꯦꯔꯣꯜ ꯑꯃꯅ ꯍꯥꯏꯔꯤ꯫ ꯆꯦꯔꯣꯜ ꯑꯁꯤꯅ ꯃꯈꯥ ꯇꯥꯅ ꯍꯥꯏꯔꯤꯕꯗꯤ ꯀꯨꯀꯤ ꯔꯤꯐ꯭ꯌꯨꯖꯤꯁꯤꯡꯕꯨ ꯁꯧꯒꯠꯇꯨꯅ ꯅꯥꯒꯥ ꯑꯃꯁꯨꯡ ꯃꯩꯇꯩꯁꯤꯡꯗ ꯂꯥꯟꯗꯥꯍꯟꯕꯗ ꯃꯇꯦꯡ ꯄꯥꯡꯂꯤꯕ ꯄꯣꯂꯤꯇꯤꯀꯦꯜ ꯄꯥꯔꯇꯤꯒꯤ ꯃꯤꯑꯣꯏꯁꯤꯡ ꯑꯃꯁꯨꯡ ꯃꯄꯨꯒꯤ ꯑꯊꯥꯛꯄ ꯍꯨꯏꯗꯒꯤ ꯆꯦꯛꯁꯤꯟꯒꯗꯕꯅꯤ꯫ ꯃꯈꯣꯏꯒꯤ ꯄꯥꯟꯗꯝꯗꯤ ꯀꯨꯀꯤ ꯐꯣꯔꯦꯅꯔꯁꯤꯡꯒꯤ ꯗꯤꯃꯥꯟ ꯄꯤꯕꯅꯤ꯫ ꯃꯈꯣꯏꯅ ꯑꯩꯈꯣꯏꯒꯤ ꯍꯥꯠꯇꯣꯛꯄꯤꯈ꯭ꯔꯕ ꯃꯐꯝ ꯈꯪꯈꯤꯗ꯭ꯔꯕ ꯃꯃꯥ ꯃꯄꯥ, ꯃꯆꯤꯟ ꯃꯅꯥꯎ, ꯃꯆꯥꯁꯤꯡꯅ ꯍꯜꯂꯛꯈꯤꯒꯅꯤ ꯍꯥꯏꯅ ꯋꯥꯅ ꯈꯥꯡꯂꯤꯕꯅꯤ꯫ ꯀꯨꯀꯤꯅ ꯌꯦꯜꯍꯧꯃꯤꯁꯤꯡꯒꯤ ꯌꯨꯝ ꯀꯌꯥ ꯍꯧꯈꯤꯕ ꯏꯪ 2023ꯒꯤ ꯃꯦ 3ꯗꯒꯤ ꯍꯧꯗꯨꯅ ꯉꯁꯤ ꯐꯥꯎꯕ ꯂꯦꯞꯇꯅ ꯃꯩ ꯊꯥꯔꯛꯂꯤꯕ ꯃꯤꯍꯥꯠ ꯃꯤꯄꯨꯟ ꯀꯌꯥ ꯇꯧꯔꯕꯁꯨ ꯒꯣꯚꯔꯟꯃꯦꯟꯠ ꯑꯁꯤꯅ ꯎꯁꯤꯟꯅꯗꯅ ꯀꯨꯀꯤꯁꯤꯡꯒꯤ ꯃꯤꯆꯪ ꯆꯪꯗꯨꯅ ꯂꯩꯔꯤ꯫ ꯇꯝꯄꯥꯛ ꯂꯝꯗꯗꯤ ꯀꯦꯟ ꯈꯪꯍꯟꯗꯨꯅ ꯌꯣꯇꯦꯛ ꯊꯥꯡꯇꯦꯛ ꯐꯥꯎꯕ ꯌꯥꯎꯅ ꯈꯨꯠꯂꯥꯏꯁꯤꯡ ꯀꯌꯥ ꯈꯣꯝꯒꯠꯈ꯭ꯔꯦ꯫ ꯑꯗꯨꯕꯨ ꯀꯨꯀꯤꯁꯤꯡꯅ ꯐꯣꯡꯅ ꯑꯐꯕ ꯈꯨꯠꯂꯥꯏ ꯀꯌꯥ ꯄꯥꯏꯗꯨꯅ ꯃꯐꯝ ꯀꯌꯥꯗ ꯌꯦꯜꯍꯧꯃꯤꯁꯤꯡꯗ ꯂꯥꯟꯗꯥꯔꯛꯂꯤꯕꯁꯤꯗ ꯑꯌꯥꯕ ꯄꯤꯕꯒꯨꯝ ꯒꯣꯚꯔꯟꯃꯦꯟꯠ ꯑꯁꯤꯅ ꯌꯣꯛꯇꯨꯅ ꯊꯝꯂꯤ꯫ ꯀꯨꯀꯤꯅ ꯂꯤꯁꯥꯡꯁꯤꯠꯅ ꯆꯠꯊꯔꯛꯂꯤꯕ ꯂꯥꯜ ꯑꯁꯤꯗ ꯈꯨꯠꯂꯥꯏ ꯄꯥꯏꯔꯕ ꯌꯦꯜꯍꯧꯃꯤ ꯑꯩꯈꯣꯏꯅ ꯊꯦꯡꯅꯒꯗꯕ ꯂꯥꯟꯒꯤ ꯃꯈꯜ ꯑꯁꯤ ꯃꯈꯣꯏꯅ ꯅꯣꯡꯃꯗ ꯁꯤꯖꯤꯟꯅꯔꯤꯕ ꯄꯣꯠꯂꯝ ꯈꯨꯗꯤꯡꯃꯛ ꯊꯤꯡꯕꯅ ꯑꯣꯏꯒꯅꯤ꯫ ꯃꯁꯤꯃꯛꯅ ꯅꯥꯒꯥ ꯑꯃꯁꯨꯡ ꯃꯩꯇꯩꯁꯤꯡꯅ ꯄꯨꯟꯅ ꯏꯀꯣꯅꯣꯃꯤꯛ ꯕ꯭ꯂꯣꯀꯦꯠ ꯆꯠꯊꯗꯨꯅ ꯀꯨꯀꯤꯁꯤꯡꯕꯨ ꯃꯥꯏꯊꯤꯕ ꯄꯤꯒꯗꯕꯅꯤ꯫ ꯆꯍꯤ 3 ꯍꯦꯟꯅ ꯅꯦꯁꯅꯦꯜ ꯍꯥꯏꯋꯦ ꯑꯅꯤꯃꯛꯇ ꯌꯦꯜꯍꯧꯃꯤ ꯑꯩꯈꯣꯏꯕꯨ ꯏꯁꯥꯒꯤ ꯏꯔꯝꯗ ꯆꯠꯄꯗ ꯑꯊꯤꯡꯕ ꯄꯤꯗꯨꯅ ꯂꯥꯛꯂꯤ꯫ ꯃꯁꯤꯃꯛꯅ ꯅꯣꯡꯊꯛꯀꯤ ꯂꯝꯕꯤꯗ ꯁꯦꯜ ꯀꯌꯥ ꯆꯪꯍꯟꯗꯨꯅ ꯑꯩꯈꯣꯏꯕꯨ ꯑꯣꯠꯂꯤ꯫ ꯃꯁꯤ ꯈꯪꯅ ꯈꯪꯅ ꯒꯣꯚꯔꯟꯃꯦꯟꯠ ꯑꯁꯤꯅꯁꯨ ꯈꯥꯡꯁꯤꯟꯅꯗꯅ ꯅꯥꯀꯣꯏꯅꯅ ꯀꯨꯀꯤꯒꯤ ꯃꯤꯆꯪ ꯆꯪꯂꯤ꯫ ꯃꯇꯝ ꯈꯔꯈꯛ ꯑꯩꯈꯣꯏꯅ ꯃꯤꯍꯥꯠꯄꯁꯤꯡ ꯄꯨꯊꯣꯛꯎ, ꯑꯆꯨꯝꯕ ꯋꯥꯌꯦꯜ ꯐꯪꯍꯜꯂꯨ ꯍꯥꯏꯅ ꯏꯀꯣꯅꯣꯃꯤꯛ ꯕ꯭ꯂꯣꯀꯦꯠ ꯇꯧꯕꯗꯗꯤ ꯒꯣꯚꯔꯟꯃꯦꯟꯠꯀꯤ ꯃꯥꯏꯀꯩꯗꯒꯤ ꯕ꯭ꯂꯣꯀꯦꯠ ꯍꯟꯗꯣꯛꯅꯕ ꯑꯀꯟꯕ ꯋꯥꯐꯝ ꯊꯝꯂꯤ꯫ ꯃꯁꯤꯃꯛꯅ ꯌꯦꯜꯍꯧꯃꯤ ꯑꯩꯈꯣꯏꯗ ꯃꯈꯣꯏꯅ ꯅꯤꯡꯂꯤꯕ ꯅꯨꯡꯒꯤ ꯋꯥꯈꯜꯂꯣꯟ ꯃꯌꯦꯛ ꯁꯦꯡꯂꯤ꯫ ꯃꯔꯝ ꯑꯗꯨꯅ ꯌꯦꯜꯍꯧꯃꯤ ꯏꯌꯦꯛ ꯁꯂꯥꯏ ꯂꯩꯕ ꯑꯄꯨꯟꯕꯒꯤ ꯄꯥꯡꯒꯜꯅ ꯑꯩꯈꯣꯏꯒꯤ ꯊꯤꯕ ꯈꯪꯗ꯭ꯔꯤꯕ, ꯃꯁꯥ ꯐꯪꯗ꯭ꯔꯤꯕ, ꯃꯈꯣꯏꯅ ꯍꯥꯠꯇꯣꯛꯄꯤꯈ꯭ꯔꯕꯁꯤꯡ ꯑꯗꯨꯒꯤ ꯋꯥꯌꯦꯜ ꯐꯪꯗ꯭ꯔꯤꯕ ꯑꯃꯗꯤ ꯀꯨꯀꯤ ꯐꯣꯔꯦꯅꯔꯁꯤꯡꯅ ꯃꯔꯝꯗ ꯍꯟꯗ꯭ꯔꯤꯕ ꯐꯥꯎꯕ ꯏꯀꯣꯅꯣꯃꯤꯛ ꯕ꯭ꯂꯣꯀꯦꯠ ꯇꯧꯒꯗꯕꯅꯤ꯫ ꯂꯣꯏꯅꯅ ꯀꯨꯀꯤꯗ ꯂꯣꯟꯅ ꯄꯣꯠ ꯄꯤꯔꯝꯕ ꯈꯨꯗꯤꯡꯃꯛ ꯀꯨꯀꯤꯅꯤ ꯍꯥꯏꯅ ꯂꯧꯗꯨꯅ ꯋꯥꯌꯦꯜ ꯆꯠꯊꯒꯗꯕꯅꯤ ꯍꯥꯏꯔꯤ꯫ ꯃꯅꯤꯄꯨꯔ ꯅꯥꯒꯥꯂꯦꯟꯗ ꯑꯦꯝꯕꯨꯁ ꯇꯧꯔꯛꯈ꯭ꯔꯕ ꯇꯨꯡꯗ ꯂꯧꯈꯠꯄ ꯊꯧꯔꯥꯡ, CRPFꯀꯤ ꯄꯥꯔꯁꯣꯅꯦꯜꯁꯤꯡ ꯕꯨꯂꯦꯠ ꯄ꯭ꯔꯨꯐ ꯑꯥꯔꯃꯔ ꯈꯛꯇꯗ ꯆꯠꯅꯅꯕ ꯈꯪꯍꯟꯈ꯭ꯔꯦ꯫ ꯃꯅꯤꯄꯨꯔ ꯑꯃꯁꯨꯡ ꯅꯥꯒꯥꯂꯦꯟꯗ ꯈꯨꯠꯂꯥꯏ ꯄꯥꯏꯕꯁꯤꯡꯅ ꯑꯁꯥꯝ ꯔꯥꯏꯐꯜꯁꯀꯤ ꯄꯥꯔꯁꯣꯅꯦꯜꯁꯤꯡꯗ ꯑꯦꯇꯦꯛ ꯆꯠꯊꯔꯛꯈ꯭ꯔꯕ ꯃꯇꯨꯡꯗ, ꯍꯧꯖꯤꯛ ꯍꯧꯖꯤꯛ ꯃꯅꯤꯄꯨꯔꯗ ꯃꯊꯧ ꯇꯧꯔꯤꯕ CRPFꯀꯤ ꯌꯨꯅꯤꯠ ꯄꯨꯝꯅꯃꯛ ꯕꯨꯂꯦꯠ ꯄ꯭ꯔꯨꯐ ꯑꯥꯔꯃꯔ ꯚꯤꯍꯤꯀꯜ ꯈꯛꯇꯗ ꯆꯠꯊꯣꯛ ꯆꯠꯁꯤꯟ ꯇꯧꯅꯕ ꯈꯟꯈ꯭ꯔꯦ꯫ ꯑꯣꯐꯤꯁꯤꯌꯦꯜ ꯁꯣꯔꯁ ꯄꯜꯂꯗꯨꯅ ꯑꯦꯖꯦꯟꯁꯤꯒꯤ ꯄꯥꯎꯅ ꯍꯥꯏ, CRPFꯀꯤ ꯄꯥꯔꯁꯣꯅꯦꯜꯁꯤꯡꯅ ꯁ꯭ꯇꯦꯠ ꯑꯁꯤꯒꯤ ꯈꯨꯗꯣꯡꯊꯤꯅꯤꯡꯉꯥꯏ ꯑꯣꯏꯕ ꯃꯐꯝꯁꯤꯡꯗ ꯆꯠꯊꯣꯛ ꯆꯠꯁꯤꯟ ꯇꯧꯕꯗ ꯕꯨꯂꯦꯠ ꯄ꯭ꯔꯨꯐ ꯒꯥꯔꯤ ꯁꯤꯖꯤꯟꯅꯒꯗꯕꯅꯤ꯫ ꯀꯔꯤꯒꯨꯝꯕ ꯃꯐꯝ ꯑꯃꯗ ꯆꯠꯀꯗꯕ ꯂꯩꯔꯕꯗꯤ ꯃꯥꯡꯖꯧꯅꯅ ꯊꯧꯔꯥꯡ ꯇꯧꯒꯗꯕꯅꯤ꯫ ꯄꯥꯔꯁꯣꯅꯦꯜꯁꯤꯡꯅ ꯈꯨꯗꯣꯡꯊꯤꯕ ꯅꯪꯍꯟꯗꯅꯕꯒꯤ ꯄꯥꯟꯗꯝꯗ ꯁꯦꯟꯇꯔꯅ ꯍꯧꯈꯤꯕ ꯊꯥ 2ꯔꯣꯝꯒꯤ ꯃꯅꯨꯡꯗ ꯃꯍꯤꯟꯗ꯭ꯔꯥ ꯃꯥꯔꯛꯁꯃꯦꯟ ꯕꯨꯂꯦꯠ ꯄ꯭ꯔꯨꯐ ꯒꯥꯔꯤ 100 ꯊꯥꯔꯛꯈꯤꯕ ꯂꯩꯈ꯭ꯔꯦ꯫ ꯍꯥꯏꯔꯤꯕ ꯒꯥꯔꯤꯁꯤꯡ ꯑꯗꯨ ꯆꯇꯤꯁꯒꯔꯗ ꯅꯛꯁꯂꯥꯏꯠꯀꯤ ꯃꯥꯌꯣꯛꯇ ꯆꯠꯊꯔꯤꯕ ꯑꯣꯄꯔꯦꯁꯟ ꯁꯤꯖꯤꯟꯅꯈꯤꯕ ꯉꯥꯛꯇꯅꯤ꯫ ꯃꯅꯤꯄꯨꯔꯗ ꯍꯧꯖꯤꯛ ꯊꯣꯛꯂꯤꯕ ꯏꯔꯥꯡ ꯑꯁꯤ ꯂꯥꯛꯁꯤꯟꯅꯅꯕꯒꯤ ꯄꯥꯟꯗꯝꯗ ꯍꯧꯈꯤꯕ ꯃꯦ ꯊꯥꯗ CRPFꯀꯤ Commander Battalion for Resolute Action Cobra Unit 2 ꯊꯥꯔꯛꯈ꯭ꯔꯕꯅꯤ꯫ CRPFꯀꯤ ꯖꯪꯒꯜ ꯋꯥꯔꯐꯤꯌꯔꯗ ꯅꯤꯡꯊꯤꯅ ꯇ꯭ꯔꯦꯅꯤꯡ ꯇꯧꯔꯕ ꯀꯣꯕ꯭ꯔꯥꯒꯤ ꯌꯨꯅꯤꯠ ꯑꯗꯨꯅ ꯃꯌꯥꯏ ꯊꯪꯕ ꯏꯟꯗꯤꯌꯥꯗ ꯅꯛꯁꯂꯥꯏꯠꯀꯤ ꯏꯍꯧ ꯃꯄꯨꯡ ꯐꯥꯅ ꯅꯝꯊꯈ꯭ꯔꯕ ꯃꯇꯨꯡꯗ ꯑꯍꯥꯟꯕ ꯑꯣꯏꯅ ꯃꯅꯤꯄꯨꯔꯗ ꯃꯊꯧ ꯇꯧꯕ ꯂꯥꯛꯈꯤꯕꯅꯤ꯫ ꯁ꯭ꯇꯦꯠ ꯑꯁꯤꯗ ꯊꯨꯡꯂꯛꯈ꯭ꯔꯕ ꯀꯣꯕ꯭ꯔꯥꯒꯤ ꯌꯨꯅꯤꯠꯁꯤꯡ ꯑꯗꯨ ꯄ꯭ꯔꯤ ꯏꯟꯗꯛꯁꯟ ꯇ꯭ꯔꯦꯅꯤꯡ ꯂꯣꯏꯈ꯭ꯔꯕ ꯃꯇꯨꯡꯗ ꯇꯣꯉꯥꯟ ꯇꯣꯉꯥꯟꯕ ꯃꯐꯝꯗ ꯃꯊꯧ ꯇꯧꯍꯟꯅꯅꯕ ꯊꯧꯔꯥꯡ ꯂꯧꯈꯠꯂꯦ ꯍꯥꯏꯔꯤ꯫ ꯃꯈꯣꯏꯒꯤ ꯃꯔꯨꯑꯣꯏꯕ ꯊꯧꯗꯥꯡꯗꯤ ꯀꯨꯀꯤ ꯃꯩꯇꯩ ꯑꯃꯁꯨꯡ ꯅꯥꯒꯥ ꯐꯨꯔꯨꯞꯀꯤ ꯂꯣꯟꯅ ꯌꯥꯗꯕ ꯂꯨꯞꯁꯤꯡꯅ ꯁꯦꯝꯒꯠꯄ ꯕꯪꯀꯔꯁꯤꯡ ꯑꯃꯥꯗ ꯊꯣꯛꯍꯟꯕꯒ ꯂꯣꯏꯅꯅ ꯁꯦꯀ꯭ꯌꯨꯔꯤꯇꯤ ꯄꯥꯔꯁꯣꯅꯦꯜꯁꯤꯡꯗꯒꯤ ꯂꯨꯠ ꯇꯧꯈꯤꯕ ꯈꯨꯠꯂꯥꯏ ꯈꯣꯝꯒꯠꯄꯅꯤ꯫ ꯃꯅꯤꯄꯨꯔꯗ ꯍꯧꯖꯤꯛ ꯍꯧꯖꯤꯛ ꯑꯁꯥꯝ ꯔꯥꯏꯐꯜꯁ ꯊꯥꯗꯅ ꯁꯦꯟꯇ꯭ꯔꯦꯜ ꯑꯥꯔꯝ ꯄꯨꯂꯤꯁ ꯐꯣꯔꯁ, CAPFꯀꯤ ꯀꯦꯝꯞ ꯑꯅꯤ 300 ꯔꯣꯝ ꯇꯧꯔꯤ꯫ ꯆꯇꯤꯁꯒꯔꯗ ꯅꯛꯁꯂꯥꯏꯠꯀꯤ ꯏꯍꯧ ꯃꯥꯏ ꯄꯥꯛꯅ ꯅꯝꯊꯈ꯭ꯔꯕ ꯃꯇꯨꯡꯗ ꯀꯣꯕ꯭ꯔꯥꯒꯤ ꯌꯨꯅꯤꯠꯁꯤꯡ ꯑꯗꯨ ꯃꯅꯤꯄꯨꯔꯗ ꯊꯥꯖꯤꯜꯂꯛꯈꯤꯕꯅꯤ꯫ ꯁꯦꯅꯤꯌꯔ ꯑꯣꯐꯤꯁꯤꯌꯦꯜ ꯑꯃꯅ ꯐꯣꯡꯗꯣꯛꯈꯤꯕꯒꯤ ꯃꯇꯨꯡ ꯏꯟꯅ, ꯀꯣꯕ꯭ꯔꯥꯒꯤ ꯄꯥꯔꯁꯣꯅꯦꯜꯁꯤꯡ ꯀꯨꯀꯤꯁꯤꯡꯅ ꯅꯝꯅ ꯈꯨꯟꯗꯥꯕ ꯆꯨꯔꯆꯥꯟꯄꯨꯔ ꯑꯃꯁꯨꯡ ꯀꯥꯡꯄꯣꯛꯄꯤ ꯗꯤꯁꯇ꯭ꯔꯤꯛ, ꯂꯣꯏꯅꯅ ꯅꯥꯒꯥꯁꯤꯡꯅ ꯅꯝꯅ ꯈꯨꯟꯗꯥꯕ ꯎꯈ꯭ꯔꯨꯜ ꯗꯤꯁꯇ꯭ꯔꯤꯛꯀꯤ ꯇꯣꯉꯥꯟ ꯇꯣꯉꯥꯟꯕ ꯃꯐꯝꯁꯤꯡ ꯃꯊꯧ ꯇꯧꯍꯟꯕ ꯍꯧꯈ꯭ꯔꯦ꯫ ꯑꯅꯧꯕ ꯊꯧꯔꯥꯡ ꯑꯃꯒꯤ ꯃꯈꯥꯗ CRPFꯀꯤ ꯌꯨꯅꯤꯠꯁꯤꯡꯅ ꯁ꯭ꯇꯦꯠ ꯑꯁꯤꯒꯤ ꯇꯣꯉꯥꯟ ꯇꯣꯉꯥꯟꯕ ꯃꯐꯝꯗ ꯃꯊꯧ ꯄꯥꯡꯊꯣꯛꯄꯗ ꯅꯨꯄꯤ ꯄꯥꯔꯁꯣꯅꯦꯜꯁꯤꯡ ꯌꯥꯎꯍꯜꯂꯒꯅꯤ ꯍꯥꯏꯔꯤ꯫ ꯁ꯭ꯇꯦꯠ ꯑꯁꯤꯗ ꯏꯔꯥꯡ ꯊꯣꯛꯂꯛꯄ ꯃꯇꯝꯗ ꯅꯨꯄꯤꯁꯤꯡꯅ ꯂꯝꯕꯤꯗ ꯊꯣꯛꯂꯛꯇꯨꯅ ꯁꯦꯀ꯭ꯌꯨꯔꯤꯇꯤ ꯐꯣꯔꯁꯀꯤ ꯆꯠꯊꯣꯛ ꯆꯠꯁꯤꯟꯗ ꯑꯊꯤꯡꯕ ꯄꯤꯕꯒꯤ ꯊꯧꯑꯣꯡ ꯇꯣꯏꯅ ꯆꯠꯊꯔꯛꯄꯗꯒꯤ ꯇꯉꯥꯏ ꯐꯗꯅ ꯅꯨꯄꯤ ꯄꯥꯔꯁꯣꯅꯦꯜꯁꯤꯡ ꯃꯊꯧ ꯇꯧꯍꯟꯅꯅꯕ ꯊꯧꯔꯥꯡ ꯂꯧꯈꯠꯂꯛꯄꯅꯤ ꯍꯥꯏꯔꯤ꯫ ꯀꯨꯝꯖꯥ ꯏꯪ 2023ꯗꯒꯤ ꯃꯩꯇꯩ ꯑꯃꯁꯨꯡ ꯀꯨꯀꯤ ꯐꯨꯔꯨꯞꯀꯤ ꯃꯔꯛꯇ ꯈꯨꯠ ꯊꯣꯛꯅꯗꯨꯅ ꯂꯥꯛꯈ꯭ꯔꯕ ꯃꯇꯨꯡꯗ, ꯍꯧꯖꯤꯛ ꯀꯨꯀꯤ ꯑꯃꯁꯨꯡ ꯅꯥꯒꯥ ꯐꯨꯔꯨꯞꯀꯤ ꯃꯔꯛꯇ ꯎꯪꯈꯠꯅꯔꯤꯕꯁꯤ ꯀꯣꯛꯍꯟꯅꯅꯕꯒꯤ ꯄꯥꯟꯗꯝꯗ ꯀꯣꯕ꯭ꯔꯥꯒꯤ ꯑꯈꯟꯅꯕ ꯌꯨꯅꯤꯠ ꯑꯅꯤ ꯊꯥꯔꯛꯈꯤꯕꯅꯤ ꯍꯥꯏꯔꯤ꯫ ꯏꯔꯥꯟꯗ ꯌꯨꯅꯥꯏꯇꯦꯗ ꯁ꯭ꯇꯦꯠ ꯃꯤꯂꯤꯇꯔꯤꯅ ꯑꯦꯇꯦꯛ ꯆꯠꯊꯕꯗ ꯃꯤꯑꯣꯏ ꯇꯔꯦꯠ ꯁꯤꯔꯤ꯫ US ꯃꯤꯂꯤꯇꯔꯤꯅ ꯊꯣꯡ ꯑꯍꯨꯝ, ꯇ꯭ꯔꯦꯟ ꯁ꯭ꯇꯦꯁꯟ ꯑꯃ ꯑꯃꯁꯨꯡ ꯑꯦꯌꯔꯄꯣꯔꯠ ꯑꯃ ꯌꯥꯎꯅ ꯏꯔꯥꯟꯒꯤ ꯇꯣꯉꯥꯟ ꯇꯣꯉꯥꯟꯕ ꯃꯐꯝꯗ ꯆꯠꯊꯈꯤꯕ ꯑꯦꯇꯦꯛꯇ ꯃꯤꯑꯣꯏ ꯇꯔꯦꯠ ꯁꯤꯔꯤ꯫ ꯂꯃꯟ ꯈꯨꯝꯕ ꯑꯣꯏꯅ ꯏꯔꯥꯟꯅꯁꯨ ꯃꯤꯗꯜ ꯏꯁꯇ ꯂꯩꯕ USꯀ ꯁꯝꯅꯕ ꯂꯩꯕꯥꯛꯁꯤꯡꯒꯤ ꯃꯊꯛꯇ ꯃꯤꯁꯥꯏꯜ ꯀꯥꯞꯁꯤꯟꯗꯨꯅ ꯑꯦꯇꯦꯛ ꯆꯠꯊꯈꯤ꯫ ꯈꯥ ꯊꯪꯕ ꯏꯔꯥꯟꯒꯤ ꯁꯃꯨꯗ꯭ꯔ ꯃꯄꯥꯟ ꯅꯛꯅ ꯂꯩꯕ ꯁꯤꯇꯤꯁꯤꯡꯗ USꯅ ꯅꯣꯡꯊꯛꯇꯒꯤ ꯑꯀꯟꯕ ꯃꯑꯣꯡꯗ ꯑꯦꯇꯦꯛ ꯆꯠꯊꯈꯤ꯫ USꯀꯤ ꯑꯦꯇꯦꯛ ꯑꯗꯨꯅ ꯃꯔꯝ ꯑꯣꯏꯔꯒ ꯑꯥꯕꯥꯁ, ꯀꯦꯁꯟ, ꯕꯣꯁꯤꯍꯔ, ꯗꯁꯇꯤ, ꯕꯣꯁꯇꯟ, ꯁꯦꯔꯤꯛ ꯑꯃꯗꯤ ꯕꯟꯗꯔ-ꯏ-ꯂꯦꯡꯒꯦꯜꯅꯆꯤꯡꯕ ꯁꯤꯇꯤꯁꯤꯡꯗ ꯆꯥꯎꯅ ꯑꯃꯥꯗ ꯊꯣꯛꯈꯤ꯫ ꯍꯣꯔꯃꯣꯖꯒꯟ ꯄ꯭ꯔꯣꯚꯤꯟꯁꯇ USꯅ ꯃꯔꯨ ꯌꯥꯝꯅ ꯃꯔꯨꯑꯣꯏꯕ ꯔꯦꯜꯋꯦꯒꯤ ꯏꯟꯐ꯭ꯔꯥꯁ꯭ꯇ꯭ꯔꯛꯆꯔꯗ ꯆꯠꯊꯔꯛꯈꯤꯕ ꯑꯦꯇꯦꯛ ꯃꯤꯑꯣꯏ ꯇꯔꯦꯠ ꯁꯤꯈꯤ ꯑꯃꯁꯨꯡ ꯏꯔꯥꯟ ꯁꯍꯔꯗꯅ ꯑꯦꯌꯔꯄꯣꯔꯠꯇ ꯆꯠꯊꯔꯛꯄ ꯑꯦꯇꯦꯛꯇ ꯆꯥꯎꯅ ꯑꯃꯥꯗ ꯊꯣꯛꯈꯤꯕꯒ ꯂꯣꯏꯅꯅ ꯃꯩ ꯐꯪꯗꯕꯒꯤ ꯈꯨꯗꯣꯡꯆꯥꯗꯕ ꯃꯥꯌꯣꯛꯅꯈꯤ꯫ US ꯃꯤꯂꯤꯇꯔꯤꯒꯤ ꯁꯦꯟꯇ꯭ꯔꯦꯜ ꯀꯃꯥꯟꯅ ꯐꯣꯡꯗꯣꯛꯈꯤꯕꯒꯤ ꯃꯇꯨꯡ ꯏꯟꯅ, ꯏꯔꯥꯟꯒꯤ ꯌꯥꯝꯅ ꯃꯔꯨꯑꯣꯏꯕ ꯏꯟꯐ꯭ꯔꯥꯁ꯭ꯇ꯭ꯔꯛꯆꯔ ꯀꯌꯥꯃꯔꯨꯝ ꯑꯃꯥꯗ ꯊꯣꯛꯍꯟꯕ ꯉꯝꯂꯦ ꯍꯥꯏꯅꯁꯨ ꯄꯥꯎꯁꯤꯗ ꯄꯜꯂꯤ꯫ ꯈꯨꯟꯅꯦꯛꯀꯤ ꯂꯥꯟꯃꯤꯅ ꯇꯦꯔꯣꯔꯤꯖꯝ ꯆꯠꯊꯗꯨꯅ ꯃꯤꯌꯥꯝꯕꯨ ꯑꯣꯠ ꯅꯩꯕ ꯂꯦꯞꯍꯜꯂꯨ ꯍꯥꯏꯅ ꯂꯨꯞ ꯃꯉꯥꯅ ꯂꯨꯆꯤꯡꯗꯨꯅ ꯆꯤꯡꯃꯩꯔꯣꯡ ꯃꯃꯥꯡ ꯂꯩꯀꯥꯏꯗ ꯋꯥꯀꯠ ꯃꯤꯐꯝ ꯆꯠꯊꯈ꯭ꯔꯦ꯫ ꯉꯁꯤ ꯑꯌꯨꯛ ꯄꯨꯡ 11:30 ꯇꯥꯕ ꯃꯇꯝꯗꯒꯤ ꯅꯨꯡꯊꯤꯜ ꯄꯨꯡ 3:30 ꯐꯥꯎꯕ ꯆꯤꯡꯃꯩꯔꯣꯡ ꯃꯃꯥꯡ ꯂꯩꯀꯥꯏ ꯀꯝꯃꯨꯅꯤꯇꯤ ꯍꯣꯜꯗ ꯖꯣꯏꯟꯠ Action Coordinating Committee, JACC, Poumai Colony Development Authority, Poumai Colony Meira Paibi, ꯂꯥꯏꯐꯝ ꯈꯨꯅꯧ ꯃꯅꯤꯡ ꯂꯩꯀꯥꯏ, ꯇ꯭ꯔꯥꯏꯕꯦꯜ ꯀꯩꯔꯥꯡ ꯃꯈꯥ ꯂꯩꯀꯥꯏ ꯃꯩꯔꯥ ꯄꯥꯏꯕꯤ, ꯆꯤꯡꯃꯩꯔꯣꯡ ꯀꯕꯨꯏ ꯋꯨꯃꯦꯟ ꯁꯣꯁꯥꯏꯇꯤ ꯆꯤꯡꯃꯩꯔꯣꯡ ꯏꯃꯥ ꯄꯥꯟꯊꯣꯏꯕꯤ ꯃꯩꯔꯥ ꯄꯥꯏꯕꯤꯅ ꯑꯃꯀꯣ, ꯄꯣꯏꯔꯩ ꯂꯩꯃꯔꯣꯜ, ꯑꯃꯣꯕꯥ, ꯀꯣꯍꯨꯔ ꯑꯃꯗꯤ MSF ꯂꯨꯞ ꯃꯉꯥꯒꯤ ꯃꯤꯠꯌꯦꯡ ꯃꯈꯥꯗ ꯍꯧꯖꯤꯛ ꯃꯅꯤꯄꯨꯔꯒꯤ ꯑꯣꯏꯔꯤꯕ ꯇꯪꯗꯨ ꯂꯩꯇꯥꯗ꯭ꯔꯕ ꯐꯤꯕꯝ ꯑꯁꯤꯒꯤ ꯋꯥꯔꯣꯏꯁꯤꯟ ꯄꯤꯌꯨ ꯍꯥꯏꯗꯨꯅ ꯁꯤꯠ ꯑꯦꯟ ꯄ꯭ꯔꯣꯇꯦꯁ ꯆꯠꯊꯈ꯭ꯔꯦ꯫ ꯏꯟꯗꯤꯌꯥꯒꯤ ꯂꯥꯟꯃꯤꯅ ꯁꯦꯝꯒꯠꯄ ꯈꯨꯟꯌꯦꯛꯀꯤ ꯂꯥꯟꯃꯤꯅ ꯇꯦꯔꯣꯔꯤꯖꯝꯒꯤ ꯊꯧꯑꯣꯡ ꯆꯠꯊꯗꯨꯅ ꯃꯤꯆꯝ ꯃꯤꯌꯥꯝꯒꯤ ꯂꯟ ꯊꯨꯝ, ꯃꯤꯍꯥꯠ ꯃꯤꯄꯨꯟ, ꯌꯨꯝ ꯃꯩ ꯊꯥꯍꯟꯕ ꯈꯨꯗꯛꯇ ꯂꯦꯞꯍꯜꯂꯨ ꯍꯥꯏꯕ ꯕꯦꯅꯔꯒꯤ ꯃꯈꯥꯗ ꯐꯝꯈꯤꯕ ꯁꯤꯠ ꯑꯦꯟ ꯄ꯭ꯔꯣꯇꯦꯁ ꯑꯁꯤꯗ ꯑꯃꯣꯕꯥꯒꯤ ꯄ꯭ꯔꯁꯤꯗꯦꯟ ꯏꯕꯦꯝꯃ, ꯑꯃꯨꯀꯣꯒꯤ ꯁꯦꯀ꯭ꯔꯦꯇꯔꯤ ꯑꯣꯔꯒꯅꯥꯏꯖꯦꯁꯟ ꯂꯥꯏꯁ꯭ꯔꯝ ꯀ꯭ꯔꯤꯁꯅꯆꯟꯗ꯭ꯔ, ꯀꯣꯍꯨꯔꯒꯤ ꯆꯤꯌꯔꯃꯦꯟ ꯐꯨꯅꯤꯟꯗ꯭ꯔꯣ ꯀꯣꯟꯁꯝ ꯑꯃꯗꯤ ꯄꯣꯏꯔꯩ ꯂꯩꯃꯔꯣꯜ ꯃꯩꯔꯥ ꯄꯥꯏꯕꯤ ꯑꯄꯨꯟꯕ ꯃꯅꯤꯄꯨꯔꯒꯤ ꯁꯦꯀ꯭ꯔꯦꯇꯔꯤ ꯖꯦꯅꯔꯦꯜ TH ꯑꯄꯥꯕꯤꯅꯆꯤꯡꯕꯅ ꯋꯥ ꯉꯥꯡꯈꯤ꯫ ꯋꯥ ꯉꯥꯡꯂꯣꯏꯁꯤꯡꯅ ꯐꯣꯡꯗꯣꯛꯈꯤꯕꯗ, 21ꯁꯨꯕ ꯆꯍꯤꯆꯥ ꯃꯤꯑꯣꯏꯕ ꯈꯨꯟꯅꯥꯏꯒꯤ ꯆꯥꯎꯈꯠꯄꯒꯤ ꯃꯇꯧꯅ ꯈꯝ ꯊꯦꯡꯂꯕ ꯃꯇꯝ ꯑꯁꯤꯗ ꯄꯨꯟꯅ ꯅꯨꯡꯁꯤ ꯆꯥꯟꯅꯅ ꯂꯩꯃꯤꯟꯅꯔꯤꯕꯁꯤꯡꯒꯤ ꯃꯥꯌꯣꯛꯇ ꯀꯥꯡꯂꯨꯞ ꯐꯨꯔꯨꯞꯁꯤꯡꯒꯤ ꯌꯨꯝ ꯃꯩ ꯊꯥꯗꯨꯅ ꯇꯥꯟꯊꯣꯛꯄ, ꯐꯥꯈꯤꯕ ꯃꯤ ꯊꯤꯕ ꯈꯪꯍꯟꯗꯕ, ꯐꯥꯈ꯭ꯔꯒ ꯃꯇꯨꯞ ꯃꯇꯨꯞ ꯀꯛꯇꯨꯅ ꯍꯥꯠꯇꯣꯛꯄ, ꯅꯦꯁꯅꯦꯜ ꯍꯥꯏꯋꯦ ꯊꯤꯡꯗꯨꯅ ꯆꯠꯊꯣꯛ ꯆꯠꯁꯤꯟ ꯌꯥꯍꯟꯗꯕ, ꯃꯅꯤꯄꯨꯔ ꯃꯅꯨꯡꯃꯛꯇꯗ ꯀꯥꯡꯂꯨꯞ ꯐꯨꯔꯨꯞꯁꯤꯡ ꯆꯠꯊꯣꯛ ꯆꯠꯁꯤꯟ ꯇꯧꯕ ꯌꯥꯍꯟꯗꯕ ꯀꯌꯥꯒꯤ ꯇꯝꯊꯤꯔꯕ ꯃꯇꯧ ꯂꯦꯞꯇꯅ ꯆꯠꯊꯔꯕꯁꯨ ꯉꯁꯤꯒꯤ ꯂꯩꯉꯥꯛꯅ ꯀꯔꯤꯁꯨ ꯅꯆꯨꯡꯗꯅ ꯌꯦꯡꯗꯨꯅ ꯂꯩꯔꯤ ꯍꯥꯏꯅ ꯐꯣꯡꯗꯣꯛꯈꯤ꯫ ꯇꯝꯊꯤꯔꯕ ꯃꯇꯧꯁꯤꯡ ꯑꯁꯤ ꯀꯅꯥꯅ ꯇꯧꯔꯤꯕꯅꯣ ꯍꯥꯏꯕ ꯃꯌꯦꯛ ꯁꯦꯡꯅ ꯈꯪꯗꯕ ꯅꯠꯇꯦ꯫ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡꯅ ꯈꯨꯔꯛ ꯍꯥꯡꯗꯅ ꯂꯩꯔꯤꯕ ꯃꯐꯝꯁꯤꯡꯗ ꯂꯧꯎ ꯁꯤꯡꯎꯒꯤ ꯊꯕꯛ ꯄꯥꯏꯈꯠꯄ ꯉꯝꯍꯟꯗ꯭ꯔꯤ꯫ ꯂꯩꯕꯥꯛꯀꯤ ꯁꯦꯟꯃꯤꯠꯂꯣꯟꯗ ꯑꯆꯧꯕ ꯆꯩꯊꯦꯡ ꯐꯪꯍꯜꯂꯤ꯫ ꯄꯨꯝꯅꯃꯛ ꯑꯁꯤꯒꯤ ꯗꯥꯏꯇ ꯑꯁꯤ ꯏꯟꯗꯤꯌꯥ ꯂꯩꯉꯥꯛꯅ ꯄꯨꯒꯗꯕꯅꯤ ꯍꯥꯏꯈꯤ꯫ ꯉꯁꯤꯒꯤ ꯋꯥꯀꯠ ꯃꯤꯐꯝ ꯑꯗꯨꯗ ꯁꯔꯨꯛ ꯌꯥꯈꯤꯕꯁꯤꯡꯅ ꯃꯅꯤꯄꯨꯔ ꯂꯩꯉꯥꯛꯀꯤ ꯃꯐꯝꯗ ꯊꯝꯈꯤꯕ ꯋꯥꯐꯝꯗꯤ, ꯂꯩꯉꯥꯛꯅ ꯃꯅꯤꯄꯨꯔ ꯃꯤꯌꯥꯝꯒꯤ ꯇꯪꯗꯨ ꯂꯩꯇꯥꯕ ꯄꯨꯟꯁꯤ ꯃꯔꯦꯜ ꯑꯗꯨ ꯄꯤꯗꯗꯨꯅ ꯃꯈꯥ ꯇꯥꯅ ꯇꯝꯊꯤꯔꯕ ꯃꯁꯛ ꯍꯥꯏꯕꯗꯤ ꯃꯤꯍꯥꯠ ꯃꯤꯄꯨꯟ ꯊꯣꯛꯂꯤꯕ ꯑꯁꯤ ꯂꯦꯞꯇꯅ ꯆꯠꯊꯔꯛꯂꯕꯗꯤ ꯉꯁꯤ ꯄꯨꯜꯂꯤꯕ ꯈꯨꯟꯖꯥꯁꯤꯡ ꯑꯁꯤꯒꯤ ꯑꯄꯨꯟꯕ ꯃꯤꯌꯥꯝꯅ ꯃꯅꯤꯄꯨꯔ ꯃꯤꯌꯥꯝꯒ ꯂꯣꯏꯅꯅ ꯑꯀꯟꯕ ꯈꯣꯡꯖꯪ ꯆꯪꯁꯤꯜꯂꯒꯅꯤ꯫ ꯈꯣꯡꯖꯪ ꯑꯗꯨꯒꯤꯗꯃꯛ ꯃꯤꯌꯥꯝ ꯑꯩꯈꯣꯏ ꯁꯦꯝ ꯁꯥꯔꯁꯤ꯫ ꯑꯄꯨꯟꯕ ꯃꯤꯌꯥꯝꯒꯤ ꯏꯍꯧ ꯁꯥꯒꯠꯇꯨꯅ ꯑꯩꯈꯣꯏ ꯄꯨꯝꯅꯃꯛꯅ ꯄꯥꯝꯂꯤꯕ ꯇꯨꯡ ꯀꯣꯏꯕ ꯁꯣꯂꯨꯁꯟ ꯑꯗꯨꯒꯤꯗꯃꯛ ꯑꯃꯠꯇ ꯑꯣꯏꯅ ꯂꯦꯞꯃꯤꯟꯅꯔꯁꯤ ꯍꯥꯏꯅꯁꯨ ꯐꯣꯡꯗꯣꯛꯈꯤ꯫ ꯀꯣꯟꯁꯇꯤꯇ꯭ꯌꯨꯁꯟ 131 ꯐꯥꯔꯁ ꯑꯦꯃꯦꯟꯃꯦꯟ ꯕꯤꯜꯗ BJPꯅ ꯂꯨꯆꯤꯡꯕ ꯒꯣꯚꯔꯟꯃꯦꯟꯠ ꯆꯥꯎꯅ ꯁꯄꯣꯔꯠ ꯐꯪꯅꯕ ꯈꯣꯡꯊꯥꯡ ꯂꯧꯈꯠꯄ ꯍꯧꯈ꯭ꯔꯦ꯫ ꯊꯥ ꯑꯁꯤꯒꯤ 20ꯗꯒꯤ ꯍꯧꯒꯗꯧꯔꯤꯕ ꯄꯥꯔꯂꯤꯌꯥꯃꯦꯟꯠꯀꯤ ꯃꯣꯟꯁꯨꯟ ꯁꯦꯁꯟ ꯑꯁꯤꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯁꯦꯟꯇ꯭ꯔꯦꯜ NDAꯁꯤꯅ ꯂꯣꯛ ꯁꯚꯥꯗ ꯅꯨꯄꯤꯁꯤꯡꯒꯤ ꯔꯤꯖꯔꯚꯦꯁꯟ ꯊꯝꯅꯕ ꯑꯃꯗꯤ ꯄꯥꯔꯂꯤꯌꯥꯃꯦꯟꯇꯔꯤ ꯀꯣꯟꯁꯇꯤꯇ꯭ꯌꯨꯑꯦꯟꯁꯤꯁꯤꯡꯗ ꯗꯤꯂꯤꯃꯤꯇꯦꯁꯟ ꯇꯧꯅꯕꯒ ꯃꯔꯤ ꯂꯩꯅꯕ Constitution 131 First Amendment Bill Bharatiya Janata Party, BJPꯅ ꯂꯨꯆꯤꯡꯕ ꯁꯦꯟꯇ꯭ꯔꯦꯜ NDA ꯒꯣꯚꯔꯟꯃꯦꯟꯠꯅ ꯄꯨꯊꯣꯛꯇꯨꯅ ꯄꯥꯁ ꯇꯧꯅꯕꯒꯤꯗꯃꯛ BJPꯅ ꯑꯀꯟꯕ ꯃꯑꯣꯡꯗ ꯕꯤꯜ ꯑꯁꯤꯕꯨ ꯁꯄꯣꯔꯠ ꯇꯧꯅꯕꯒꯤꯗꯃꯛ BJPꯒ ꯆꯠꯃꯤꯟꯅꯔꯤꯕ NDAꯒꯤ ꯑꯦꯂꯥꯌꯟꯁꯁꯤꯡꯒꯤ ꯃꯦꯝꯕꯔꯁꯤꯡꯒꯤ ꯑꯣꯏꯕ ꯑꯀꯟꯕ ꯃꯣꯕꯤꯂꯥꯏꯖꯦꯁꯟ ꯃꯤꯁꯟ BJPꯅ ꯄꯥꯏꯈꯠꯄ ꯍꯧꯈ꯭ꯔꯦ꯫ BJPꯅ ꯂꯨꯆꯤꯡꯕ ꯁꯦꯟꯇ꯭ꯔꯦꯜ ꯂꯩꯉꯥꯛ ꯑꯁꯤꯅ ꯄꯥꯔꯂꯤꯌꯥꯃꯦꯟꯠꯅ ꯕꯤꯜ ꯑꯁꯤ ꯄꯥꯁ ꯇꯧꯅꯕꯒꯤꯗꯃꯛ ꯆꯍꯤ ꯑꯁꯤꯒꯤ ꯑꯦꯄ꯭ꯔꯤꯜ ꯊꯥꯗ ꯄꯥꯡꯊꯣꯛꯈꯤꯕ ꯄꯥꯔꯂꯤꯌꯥꯃꯦꯟꯠ ꯁꯦꯁꯟꯗ 2/3 ꯃꯦꯖꯣꯔꯤꯇꯤ ꯐꯪꯕ ꯉꯝꯗꯕꯗꯒꯤ ꯕꯤꯜ ꯑꯁꯤ ꯄꯥꯁ ꯇꯧꯕ ꯉꯝꯗꯅ ꯂꯥꯛꯈꯤꯕꯅꯤ꯫ ꯍꯥꯏꯔꯤꯕ ꯕꯤꯜ ꯑꯁꯤ ꯑꯅꯤꯔꯛꯁꯨꯕ ꯑꯣꯏꯅ BJPꯅ ꯂꯨꯆꯤꯡꯕ ꯁꯦꯟꯇ꯭ꯔꯦꯜ ꯒꯣꯚꯔꯟꯃꯦꯟꯠꯅ ꯊꯥ ꯑꯁꯤꯒꯤ 20ꯗ ꯄꯥꯡꯊꯣꯛꯄ ꯍꯧꯒꯗꯧꯔꯤꯕ ꯄꯥꯔꯂꯤꯌꯥꯃꯦꯟꯠ ꯃꯣꯟꯁꯨꯟ ꯁꯦꯁꯟ ꯑꯁꯤꯗ ꯄꯥꯁ ꯇꯧꯅꯕꯒꯤꯗꯃꯛ NDA government ꯑꯁꯤꯒ ꯆꯠꯃꯤꯟꯅꯔꯤꯕ ꯄꯣꯂꯤꯇꯤꯀꯦꯜ ꯄꯥꯔꯇꯤ ꯈꯨꯗꯤꯡꯃꯛꯇꯒꯤ ꯆꯥꯎꯅ ꯁꯄꯣꯔꯠ ꯐꯪꯅꯕ ꯑꯀꯟꯕ ꯑꯦꯖꯦꯟꯗꯥ ꯑꯃ ꯑꯣꯏꯅ BJPꯅ ꯄꯥꯏꯈꯠꯄ ꯍꯧꯈ꯭ꯔꯦ ꯍꯥꯏꯅ ꯊꯥꯖꯕ ꯌꯥꯕ ꯄꯥꯎ ꯑꯃꯒꯤ ꯃꯇꯨꯡ ꯏꯟꯅ ꯐꯣꯡꯗꯣꯔꯛꯂꯤ꯫ ꯍꯤꯔꯝ ꯑꯁꯤꯒ ꯃꯔꯤ ꯂꯩꯅꯅ BJPꯅ ꯃꯄꯨꯡ ꯑꯣꯏꯅ ꯁꯤꯟꯗꯨꯅ NDAꯒꯤ ꯄꯣꯂꯤꯇꯤꯀꯦꯜ ꯃꯤꯇꯤꯡꯁꯤꯡ ꯃꯊꯪ ꯃꯅꯥꯎ ꯅꯥꯏꯅ ꯄꯥꯡꯊꯣꯛꯈꯤꯕ ꯂꯩꯈ꯭ꯔꯦ꯫ ꯏꯀꯨꯏ ꯀꯨꯏꯗ꯭ꯔꯤꯉꯩꯗ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒꯤ ꯑꯣꯐꯤꯁꯤꯌꯦꯜ ꯔꯦꯁꯤꯗꯦꯟꯁꯇ ꯄꯥꯡꯊꯣꯛꯈꯤꯕ ꯃꯤꯇꯤꯡ ꯑꯃꯗ ꯄ꯭ꯔꯥꯏꯝ ꯃꯤꯅꯤꯁꯇꯔ ꯃꯁꯥ ꯌꯥꯎꯅ BJP president Nitin Naveen, union home minister Amit Shah ꯑꯃꯁꯨꯡ BJP general secretary organisation BL Santosh ꯁꯤꯡꯍ ꯁꯔꯨꯛ ꯌꯥꯈꯤ꯫ ꯑꯗꯨꯒ ꯃꯤꯇꯤꯡ ꯑꯗꯨꯗ ꯒꯣꯚꯔꯟꯃꯦꯟꯠ ꯑꯁꯤꯒꯤ ꯑꯣꯏꯅ ꯄꯥꯔꯂꯤꯌꯥꯃꯦꯟꯇꯔꯤ ꯁ꯭ꯇ꯭ꯔꯦꯇꯦꯖꯤꯁꯤꯡ ꯈꯟꯅ ꯅꯩꯅꯈꯤ꯫ ꯍꯧꯖꯤꯛ BJPꯅ ꯂꯨꯆꯤꯡꯕ ꯁꯦꯟꯇ꯭ꯔꯦꯜ ꯒꯣꯚꯔꯟꯃꯦꯟꯠ ꯑꯁꯤꯒꯤ ꯌꯥꯝꯅ ꯀꯟꯁꯔꯟ ꯑꯣꯏꯔꯤꯕ ꯏꯁꯨ ꯑꯁꯤ DMKꯅ NDA alliance ꯑꯃ ꯑꯣꯏꯅ ꯂꯩꯔꯕꯁꯨ ꯃꯃꯥꯡꯗ ꯗꯤꯂꯤꯃꯤꯇꯦꯁꯟꯒ ꯃꯔꯤ ꯂꯩꯅꯅ DMKꯒꯤ ꯃꯦꯝꯕꯔ 22ꯅ ꯁꯄꯣꯔꯠ ꯄꯤꯈꯤꯕꯁꯤꯅꯤ꯫ ꯃꯔꯝ ꯑꯁꯤꯅ ꯍꯧꯖꯤꯛ ꯍꯧꯖꯤꯛ ꯂꯣꯛ ꯁꯚꯥꯒꯤ ꯑꯣꯏꯅ ꯄꯨꯟꯅ ꯃꯦꯝꯕꯔ 540 ꯂꯩꯔꯤꯕꯁꯤꯒꯤ ꯃꯅꯨꯡꯗ ꯀꯔꯤꯒꯨꯝꯕ ꯕꯤꯜ ꯑꯁꯤ ꯄꯥꯁ ꯇꯧꯕ ꯇꯥꯔꯕꯗꯤ ꯌꯥꯝꯗ꯭ꯔꯕꯗ MP 360 support ꯇꯧꯕ ꯃꯊꯧ ꯇꯥꯏ꯫ ꯃꯔꯝ ꯑꯁꯤꯅ ꯍꯥꯏꯔꯤꯕ MP ꯃꯁꯤꯡ ꯑꯁꯤ ꯕꯤꯜ ꯑꯁꯤ ꯄꯥꯁ ꯇꯧꯅꯕ ꯍꯣꯠꯅꯕꯗ NDAꯒꯤ MPꯁꯤꯡ ꯅꯤꯡꯊꯤꯅ ꯈꯣꯝꯖꯤꯟꯗꯕ ꯌꯥꯗꯕ ꯂꯩꯕꯅ BJPꯅ ꯃꯄꯨꯡ ꯑꯣꯏꯗꯨꯅ MPꯁꯤꯡ ꯈꯣꯝꯖꯤꯟꯗꯨꯅ ꯕꯤꯜ ꯑꯁꯤꯕꯨ ꯁꯄꯣꯔꯠ ꯇꯧꯅꯕ ꯑꯀꯟꯕ ꯃꯤꯁꯟ ꯑꯃ ꯑꯣꯏꯅ BJPꯅ ꯆꯪꯁꯤꯟꯕ ꯍꯧꯈꯤꯕꯅꯤ ꯍꯥꯏꯅ ꯄꯥꯎ ꯑꯁꯤꯒꯤ ꯁꯣꯔꯁ ꯑꯁꯤꯅ ꯃꯈꯥ ꯇꯥꯅꯁꯨ ꯐꯣꯡꯗꯣꯔꯛꯂꯤ꯫ ꯇꯦꯟꯇꯛꯅ ꯁꯨꯝꯅ ꯃꯌꯥꯝꯗ ꯊꯝꯖꯒꯦ꯫ ꯑꯗꯨꯒ ꯍꯧꯖꯤꯛ ꯑꯣꯏꯅꯗꯤ ꯃꯌꯥꯝ ꯄꯥꯎ ꯑꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ ꯍꯥꯏꯅ ꯆꯦꯅꯦꯜ ꯑꯁꯤꯒꯤ ꯃꯥꯏꯀꯩꯗꯒꯤ ꯃꯌꯥꯝ ꯐꯝꯅ ꯃꯈꯥ ꯇꯥꯅ ꯊꯝꯖꯔꯤ꯫ ꯃꯈꯥ ꯇꯥꯕ ꯑꯅꯧꯕ ꯑꯞꯗꯦꯠ ꯃꯌꯥꯝ ꯄꯨꯟꯅ ꯉꯥꯏꯃꯤꯟꯅꯁꯤ꯫